ꯈꯪꯗꯦꯗ ꯑꯩꯒꯤ ꯄꯨꯟꯁꯤꯁꯦ ꯑꯗꯨꯃꯛ ꯂꯣꯏꯈ꯭ꯔꯗ꯭ꯔꯥ? ꯄꯦꯟꯗꯕ, ꯅꯤꯡꯉꯝꯗꯕ, ꯅꯨꯡꯉꯥꯏꯇꯕ ꯋꯥꯔꯤ ꯀꯌꯥ ꯄꯨꯝꯗꯨꯅ ꯃꯄꯥꯟꯊꯣꯡꯗ ꯅꯨꯡꯉꯥꯏꯕ ꯁꯥꯔꯒ ꯍꯤꯡꯕ ꯄꯨꯟꯁꯤ ꯃꯍꯤꯡ, ꯂꯤꯊꯣꯛꯐꯝ ꯂꯩꯇꯕ, ꯇꯥꯕꯤꯅꯕ ꯂꯩꯇꯕ ꯊꯃꯣꯏꯒꯤ ꯋꯥꯔꯤꯗꯤ ꯀꯅꯥꯗ ꯇꯝꯒꯅꯤ? ꯃꯤꯠꯀꯤ ꯄꯤꯗ ꯇꯥꯈꯤꯅꯤ ꯈꯟꯗꯨꯅ ꯊꯃꯣꯏꯁꯤꯅ ꯄꯦꯟꯗ꯭ꯔꯤꯐꯥꯎ ꯀꯞꯆꯔꯅꯤ. ꯑꯗꯨꯒ ꯊꯃꯣꯏ ꯃꯥꯅ ꯃꯊꯟꯇ ꯊꯦꯝꯖꯤꯟꯖꯕꯅꯤ. ꯊꯦꯝꯖꯤꯟꯕꯤꯅꯕ, ꯈꯟꯕꯤꯅꯕ ꯂꯩꯇꯕ ꯃꯤꯠꯀꯤ ꯄꯤ ꯀꯅꯥꯒꯨꯝꯕ ꯑꯃꯒꯤ ꯃꯐꯝꯗꯗꯤ ꯄꯨꯝꯅꯃꯛ ꯑꯔꯦꯝꯕꯅꯤꯀꯣ. ꯄꯨꯟꯁꯤꯗ ꯅꯪꯒ ꯊꯦꯡꯅꯔꯝꯗ꯭ꯔꯕ ꯈꯪꯂꯝ